ꯃꯤꯌꯥꯝꯅ ꯆꯪꯁꯤꯜꯂꯤꯕ ꯅꯣ NRC ꯅꯣ ꯁꯦꯟꯁꯁꯀꯤ ꯈꯣꯡꯖꯪ ꯑꯁꯤ ꯃꯥꯏ ꯄꯥꯛꯇ꯭ꯔꯤꯕ ꯐꯥꯎꯕ ꯆꯣꯛꯊꯕ ꯅꯥꯏꯗꯅ ꯆꯪꯁꯤꯟꯃꯤꯟꯅꯁꯤ ꯍꯥꯏꯅ ꯀꯣꯀꯣꯃꯤꯅ ꯂꯩꯄꯥꯛ ꯃꯤꯌꯥꯝꯗ ꯑꯄꯤꯜ ꯇꯧꯔꯛꯂꯤ꯫ ꯍꯤꯔꯝ ꯑꯁꯤꯒꯤ ꯃꯇꯥꯡꯗ ꯀꯣꯀꯣꯃꯤꯒꯤ IPR sub ꯀꯃꯤꯇꯤꯒꯤ ꯀꯟꯚꯦꯅꯔꯅ ꯊꯥꯗꯣꯔꯛꯄ ꯆꯦꯔꯣꯜ ꯑꯃꯅ ꯍꯥꯏ, ꯂꯝꯗꯝ ꯑꯁꯤꯗ ꯃꯤꯇꯣꯞꯅ ꯄꯤꯔꯛꯂꯤꯕ ꯁꯥꯐꯨ ꯑꯃꯗꯤ ꯁꯤꯡꯅꯕ ꯀꯌꯥ ꯑꯁꯤ ꯊꯦꯡꯅꯅꯕ ꯑꯆꯦꯠꯄ ꯐꯤꯔꯦꯞ ꯑꯃꯒ ꯂꯣꯏꯅꯅ ꯍꯧꯈꯤꯕ ꯆꯍꯤ ꯈꯔꯒꯤ ꯃꯃꯥꯡꯗ ꯀꯣꯀꯣꯃꯤ ꯑꯃꯗꯤ UNCꯅ ꯃꯅꯤꯄꯨꯔꯗ NRC ꯇꯧꯅꯕ ꯏꯟꯗꯤꯌꯥ ꯂꯩꯉꯥꯛꯇ ꯃꯦꯃꯣꯔꯦꯟꯗꯝ ꯄꯤꯁꯤꯟꯈꯤ꯫ ꯉꯁꯤꯃꯛꯁꯨ ꯆꯤꯡ ꯑꯃꯗꯤ ꯇꯝ ꯑꯅꯤꯒꯤ CSO ꯀꯌꯥꯅ ꯃꯤꯌꯥꯝꯒꯤ ꯈꯣꯜꯂꯥꯎ ꯄꯨꯗꯨꯅ ꯅꯣ NRC ꯅꯣ ꯁꯦꯟꯁꯁꯀꯤ ꯑꯀꯟꯕ ꯈꯣꯡꯖꯪ ꯆꯪꯁꯤꯟꯗꯨꯅ ꯂꯥꯛꯂꯤ꯫ ꯈꯣꯡꯖꯪ ꯑꯁꯤ ꯂꯩꯉꯥꯛꯅ ꯇꯔꯥꯏ ꯇꯔꯥꯏꯅ ꯂꯧꯕ ꯆꯨꯝꯂꯣꯏ꯫ ꯃꯇꯥꯡ ꯃꯇꯝ ꯆꯥꯔꯤꯉꯩꯗ ꯃꯤꯌꯥꯝꯒꯤ ꯗꯤꯃꯥꯟ ꯑꯁꯤ ꯅꯤꯡꯊꯤꯅ ꯈꯟꯅꯔꯒ ꯇꯨꯡ ꯀꯣꯏꯒꯗꯕ ꯊꯕꯛ ꯂꯧꯈꯠꯄꯅ ꯆꯨꯝꯕ ꯑꯣꯏꯒꯅꯤ꯫ ꯃꯤꯌꯥꯝꯅ ꯈꯣꯡꯖꯪ ꯆꯪꯁꯤꯟꯗꯨꯅ ꯂꯥꯎꯔꯤꯕ ꯈꯣꯜꯂꯥꯎ ꯑꯁꯤ ꯂꯩꯄꯥꯛ ꯑꯁꯤꯗ ꯆꯠꯅꯔꯤꯕ ꯂꯣꯒꯤ ꯋꯥꯡꯃꯗ ꯅꯠꯇꯦ, ꯂꯣꯗ ꯌꯥꯎꯔꯤꯕꯁꯤꯡ ꯑꯗꯨ ꯁꯤꯖꯤꯟꯅꯔꯒ ꯊꯕꯛ ꯇꯧꯕꯤꯌꯨ ꯍꯥꯏꯕꯅꯤ꯫ ꯂꯝꯗꯝ ꯑꯁꯤꯒꯤ ꯃꯤꯌꯥꯝꯅ ꯁꯦꯟꯁꯁ ꯇꯧꯗ꯭ꯔꯤꯉꯩꯗ NRC ꯍꯥꯟꯅ ꯇꯧꯕꯤꯌꯨ, IDPꯁꯤꯡ ꯃꯁꯥ ꯃꯁꯥꯒꯤ ꯃꯔꯝꯗꯝꯗ ꯍꯟꯖꯤꯜꯂꯕ ꯃꯇꯨꯡ ꯑꯃꯗꯤ ꯈꯨꯟꯗꯥꯃꯤꯟꯅꯔꯤꯕ ꯐꯨꯔꯨꯞꯁꯤꯡ ꯆꯪꯊꯣꯛ ꯆꯪꯁꯤꯟ ꯌꯥꯅꯔꯕ ꯇꯨꯡꯗ ꯁꯦꯟꯁꯁ ꯇꯧꯕꯤꯌꯨ ꯍꯥꯏꯕꯁꯤ ꯑꯆꯨꯝꯕ ꯗꯤꯃꯥꯟ ꯑꯃꯅꯤ꯫ ꯑꯁꯤꯒꯨꯝꯕ ꯃꯔꯝ ꯆꯥꯕ ꯗꯤꯃꯥꯟ ꯑꯁꯤ ꯂꯩꯉꯥꯛꯅ ꯇꯥꯕꯤꯕꯒꯤ ꯃꯍꯨꯠ ꯅꯝꯊꯅꯅꯕ ꯍꯣꯠꯅꯔꯤꯕ ꯑꯁꯤ ꯆꯨꯝꯂꯤꯕ꯭ꯔꯥ ꯍꯥꯏꯅ ꯇꯤꯟ ꯌꯣꯠꯊꯔꯒ ꯈꯟꯕ ꯆꯨꯝꯒꯅꯤ꯫ ꯃꯁꯤꯗ ꯈꯟꯊꯕ ꯇꯧꯗꯅ ꯑꯉꯝꯕꯁꯤꯡꯒꯤ ꯌꯥꯊꯪ ꯉꯥꯛꯅꯅꯕ ꯍꯣꯠꯅꯕꯗ ꯃꯤꯌꯥꯝ ꯑꯃꯗꯤ ꯂꯝꯗꯝ ꯑꯁꯤꯅ ꯇꯨꯡꯗ ꯀꯔꯤ ꯑꯣꯏꯍꯧꯒꯗꯒꯦ ꯍꯥꯏꯅ ꯈꯟꯊꯕ ꯉꯝꯗꯕ ꯑꯁꯤ ꯂꯥꯏꯕꯛ ꯊꯤꯕꯅꯤ꯫ ꯂꯝꯗꯝ ꯑꯁꯤꯅ ꯇꯨꯡꯗ ꯂꯩꯈꯥ ꯇꯥꯈꯤꯕꯗ ꯉꯁꯤ ꯅꯨꯡꯉꯥꯏ ꯌꯥꯏꯐꯅ ꯂꯩꯔꯤꯕ ꯌꯥꯏꯇꯣꯡ ꯈꯝꯗꯣꯡꯕꯁꯤꯡꯒꯤ ꯃꯐꯝ ꯑꯃꯠꯇ ꯂꯩꯍꯧꯔꯣꯏ ꯍꯥꯏꯕꯁꯤ ꯈꯪꯒꯗꯕꯅꯤ꯫ ꯑꯃꯔꯣꯝꯗ ꯑꯆꯧꯕꯒꯤ ꯌꯥꯊꯪ ꯏꯟꯕ ꯂꯩꯉꯥꯛꯀꯤ ꯑꯦꯝꯄ꯭ꯂꯣꯌꯤꯁꯤꯡꯅ ꯈꯪꯒꯗꯕꯗꯤ ꯅꯈꯣꯏ ꯅꯈꯣꯏꯅ ꯇꯧꯔꯤꯕ ꯊꯕꯛ ꯑꯗꯨꯅ ꯂꯝꯗꯝꯁꯤꯒꯤ ꯃꯥꯡꯖꯕ ꯑꯣꯏꯕꯒꯤ ꯐꯤꯕꯝ ꯂꯥꯛꯂꯕꯗꯤ ꯃꯗꯨ ꯇꯧꯗꯕꯅ ꯑꯐꯕ ꯑꯣꯏꯒꯅꯤ꯫ ꯃꯤꯌꯥꯝꯅ ꯆꯪꯁꯤꯜꯂꯤꯕ ꯈꯣꯡꯖꯪꯒꯤ ꯋꯥꯡꯃꯗ ꯑꯗꯨꯃꯛ ꯊꯕꯛ ꯇꯧꯔꯕꯗꯤ ꯑꯗꯣꯝ ꯑꯗꯣꯝꯁꯨ ꯂꯩꯄꯥꯛꯀꯤ ꯃꯥꯌꯣꯛꯇ ꯊꯕꯛ ꯇꯧꯕꯅꯤ ꯍꯥꯏꯅ ꯃꯤꯌꯥꯝꯅ ꯍꯥꯏꯔꯛꯂꯣꯏꯗꯕꯒꯤ ꯃꯔꯝ ꯂꯩꯇꯦ꯫ ꯃꯤꯌꯥꯝꯒꯤ ꯈꯣꯡꯖꯪ ꯀꯟꯈꯠꯂꯛꯄꯗꯒꯤ ꯃꯁꯤꯕꯨ ꯅꯝꯊꯅꯅꯕꯅꯤ ꯍꯥꯏꯗꯨꯅ ꯂꯩꯉꯥꯛꯅ ꯅꯨꯃꯤꯠ 3ꯅꯤꯒꯤ ꯃꯍꯩꯂꯣꯏꯁꯪꯁꯤꯡ ꯁꯨꯇꯤ ꯊꯥꯗꯣꯛꯈꯤꯕꯒꯤ ꯊꯧꯑꯣꯡ ꯑꯗꯨ ꯃꯤꯌꯥꯝꯒꯤ ꯃꯥꯌꯣꯛꯇ ꯊꯕꯛ ꯇꯧꯕꯅꯤ ꯍꯥꯏꯅ ꯂꯧꯏ꯫ ꯉꯁꯤ ꯃꯤꯌꯥꯝꯅ ꯆꯪꯁꯤꯜꯂꯤꯕ ꯅꯣ NRC ꯅꯣ ꯁꯦꯟꯁꯁꯀꯤ ꯈꯣꯡꯖꯪ ꯑꯁꯤ ꯃꯥꯏ ꯄꯥꯛꯇ꯭ꯔꯤꯕ ꯐꯥꯎꯕ ꯆꯣꯛꯊꯕ ꯂꯩꯇꯅ ꯆꯪꯁꯤꯟꯃꯤꯟꯅꯁꯤ ꯍꯥꯏꯅ ꯆꯦꯔꯣꯜ ꯑꯁꯤꯅ ꯑꯄꯤꯜ ꯇꯧꯔꯤ꯫